ꯀꯣꯚꯤꯗ-19 ꯂꯥꯏꯆꯠ ꯁꯟꯗꯣꯛꯂꯛꯇꯅꯕ ꯂꯩꯉꯥꯛꯅ ꯂꯣꯛꯗꯥꯎꯟ ꯊꯝꯈꯤꯕꯅ ꯇꯨꯔꯤꯖꯝꯒꯤ ꯂꯝꯗ ꯆꯥꯎꯅ ꯑꯀꯥꯏꯕ ꯄꯤꯔꯦ꯫ ꯂꯝ ꯑꯁꯤꯗ ꯊꯕꯛ ꯇꯧꯖꯔꯨꯕ ꯀꯌꯥꯗꯤ ꯂꯝ ꯀꯣꯏꯕꯁꯤꯡ ꯂꯥꯛꯇꯕꯅ ꯑꯆꯧꯕ ꯆꯩꯊꯦꯡ ꯑꯃ ꯅꯪꯂꯦ꯫ ꯍꯤꯔꯝ ꯑꯁꯤꯒꯤ ꯃꯇꯥꯡꯗ ꯇꯣꯝ ꯇꯤꯚꯤꯒꯤ ꯄꯥꯎꯗꯝ ꯑꯃ ꯂꯧꯃꯤꯟꯅꯁꯤ꯫ ꯃꯅꯤꯄꯨꯔ ꯑꯁꯤ ꯑꯄꯤꯛꯄ ꯁ꯭ꯇꯦꯠ ꯑꯃ ꯑꯣꯏꯖꯔꯕꯁꯨ, ꯇꯨꯔꯤꯖꯝꯒꯤ ꯂꯝꯗ ꯑꯗꯨꯃꯛ ꯄꯣꯇꯦꯟꯁꯤꯌꯦꯜ ꯂꯩꯕ ꯂꯝꯗꯝ ꯑꯃꯅꯤ꯫ ꯑꯗꯨꯃꯛꯄꯨ, ꯁꯦꯝꯒꯠ ꯁꯥꯒꯠꯄꯗ ꯑꯋꯥꯠꯄ ꯂꯩꯕꯅ ꯍꯤꯔꯝ ꯈꯔ ꯃꯈꯩꯗꯤ ꯑꯗꯨꯃꯛ ꯊꯤꯟꯊꯔꯤ꯫ ꯃꯇꯝ ꯑꯃꯗ ꯇꯨꯔꯤꯖꯝ ꯑꯁꯤ ꯈꯪꯕꯒꯤ ꯆꯥꯡ ꯋꯥꯠꯂꯕꯁꯨ, ꯍꯧꯖꯤꯛꯇꯤ ꯂꯥꯏꯔꯤꯛ ꯂꯥꯏꯁꯨ ꯍꯩꯕ ꯅꯍꯥ ꯀꯌꯥꯅ ꯍꯤꯔꯝ ꯑꯁꯤꯗ ꯃꯥꯏ ꯑꯣꯟꯁꯤꯜꯂꯛꯄꯗꯒꯤ ꯁ꯭ꯇꯦꯠ ꯑꯁꯤꯗ ꯑꯆꯧꯕ ꯑꯍꯣꯡꯕ ꯑꯃ ꯎꯕ ꯐꯪꯂꯦ꯫ ꯍꯧꯖꯤꯛ ꯃꯅꯤꯄꯨꯔꯒꯤ ꯑꯣꯏꯅ ꯇꯣꯉꯥꯟ ꯇꯣꯉꯥꯟꯕ ꯃꯐꯝ ꯀꯌꯥꯗ ꯈꯨꯠꯁꯦꯝꯒꯤ ꯑꯣꯏꯕ ꯍꯩꯀꯣꯜ ꯂꯩꯀꯣꯜ ꯀꯌꯥ ꯁꯦꯝꯒꯠꯇꯨꯅ ꯁꯦꯟꯇꯥꯟꯐꯝ ꯑꯃ ꯑꯣꯏꯅ ꯂꯝꯁꯤꯗ ꯆꯪꯁꯤꯜꯂꯛꯄ ꯉꯝꯂꯦ꯫ ꯈꯨꯠꯁꯦꯝꯒꯤ ꯑꯣꯏꯕ ꯐꯖꯔꯕ ꯍꯩꯀꯣꯜ ꯂꯩꯀꯣꯜ ꯀꯌꯥ ꯁꯦꯝꯒꯠꯄꯅ ꯇꯨꯔꯤꯖꯝꯒꯤ ꯂꯝꯗ ꯑꯑꯣꯟꯕ ꯈꯔ ꯃꯈꯩꯗꯤ ꯄꯨꯔꯛꯄ ꯑꯗꯨꯝ ꯉꯝꯂꯦ꯫ ꯑꯗꯨꯃꯛꯄꯨ, ꯃꯍꯧꯁꯥꯒꯤ ꯐꯖꯕ ꯁꯛꯇꯝ ꯀꯌꯥꯅꯁꯨ ꯌꯦꯡꯕ ꯂꯥꯛꯂꯤꯕꯁꯤꯡꯒꯤ ꯄꯨꯛꯅꯤꯡ ꯆꯤꯡꯁꯤꯟꯗꯕꯗꯤ ꯅꯠꯇꯦ꯫ ꯏꯝꯐꯥꯜꯗꯒꯤ ꯀꯤꯂꯣꯃꯤꯇꯔ 20 ꯂꯣꯝ ꯆꯠꯂꯒ ꯁꯔꯗꯥꯔ ꯍꯤꯜꯁ ꯗꯤꯁꯇ꯭ꯔꯤꯛꯀꯤ ꯃꯅꯨꯡ ꯆꯟꯅ ꯂꯩꯃꯔꯥꯝꯗꯒꯤ ꯈꯔ ꯆꯪꯁꯤꯜꯂꯒ ꯂꯩꯕ ꯁꯥꯙꯨ ꯆꯤꯔꯨ ꯋꯥꯇꯔꯐꯣꯜ ꯌꯥꯝꯅ ꯅꯤꯡꯊꯤꯖꯕ ꯃꯐꯝ ꯑꯃꯅꯤ꯫ ꯋꯥꯇꯔꯐꯣꯜ ꯑꯁꯤ ꯆꯍꯤ ꯈꯔꯒꯤ ꯃꯃꯥꯡꯗꯒꯤ ꯁꯦꯝꯖꯤꯟ ꯁꯥꯖꯤꯟꯗꯨꯅ ꯃꯤꯌꯥꯝꯗ ꯌꯦꯡꯕ ꯍꯧꯍꯜꯂꯛꯄꯗꯒꯤ ꯋꯥꯇꯔꯐꯣꯜ ꯑꯁꯤꯒꯤ ꯃꯅꯥꯛ ꯅꯛꯄꯗ ꯄꯣꯠ ꯌꯣꯟꯐꯝꯅꯆꯤꯡꯕ ꯍꯥꯡꯗꯨꯅ ꯈꯨꯡꯒꯪ ꯑꯁꯤꯒꯤ ꯈꯨꯟꯖꯥꯁꯤꯡꯗ ꯈꯔꯗ ꯑꯣꯏꯔꯕꯁꯨ ꯃꯇꯦꯡ ꯄꯥꯡꯂꯝꯈꯤ꯫ ꯑꯗꯨꯕꯨ ꯍꯧꯈꯤꯕ ꯃꯥꯔꯆ ꯊꯥꯗꯒꯤ ꯃꯥꯂꯦꯝꯒꯤ ꯑꯣꯏꯕ ꯂꯥꯏꯆꯠ ꯀꯣꯚꯤꯗ-19 ꯂꯥꯛꯄꯗꯒꯤ ꯂꯣꯛꯗꯥꯎꯟ ꯇꯧꯈꯤꯕꯒ ꯂꯣꯏꯅꯅ ꯃꯁꯤꯒꯤ ꯆꯠꯅ ꯀꯥꯡꯂꯣꯟ SOPꯒꯤ ꯃꯅꯨꯡ ꯆꯟꯅ ꯃꯤ ꯄꯨꯟꯕ ꯌꯥꯗꯕꯗꯒꯤ ꯃꯤꯌꯥꯝꯅ ꯌꯦꯡꯕ ꯂꯥꯛꯄ ꯇꯣꯛꯈ꯭ꯔꯦ꯫ ꯃꯁꯤꯅ ꯃꯔꯝ ꯑꯣꯏꯔꯒ ꯈꯨꯟꯖꯥꯁꯤꯡꯒꯤ ꯁꯦꯟꯃꯤꯠꯂꯣꯟꯗ ꯑꯆꯧꯕ ꯆꯩꯊꯦꯡ ꯑꯃ ꯄꯤꯔꯤ꯫ ꯃꯁꯤꯅ ꯑꯋꯥꯕ ꯀꯌꯥ ꯃꯥꯌꯣꯛꯅꯔꯦ ꯍꯥꯏꯅ ꯁꯥꯙꯨ ꯆꯤꯔꯨ ꯈꯨꯜꯒꯤ ꯆꯦꯌꯔꯃꯦꯟ ꯇꯤ.ꯗꯤ. ꯗ꯭ꯔꯣꯏꯈꯥ ꯆꯤꯔꯨꯅ ꯐꯣꯡꯗꯣꯔꯛꯈꯤ꯫ ꯀꯣꯚꯤꯗ-19ꯁꯤꯒꯤ ꯃꯔꯝꯅ ꯑꯩꯈꯣꯏ ꯋꯥꯇꯔꯐꯣꯜ ꯃꯤꯌꯥꯝꯒꯤ ꯑꯣꯏꯕ ꯄꯣꯠꯁꯤ ꯑꯩꯈꯣꯏ ꯃꯇꯝ ꯈꯔ ꯑꯩꯈꯣꯏ ꯊꯤꯡꯖꯕꯅꯤ꯫ ꯂꯣꯛꯗꯥꯎꯟꯁꯤꯕꯨ ꯍꯦꯛ ꯀꯩꯒꯨꯝꯕ ꯍꯥꯡꯕ ꯃꯇꯝꯗ ꯑꯩꯈꯣꯏꯁꯨ ꯑꯗꯨꯝ ꯍꯥꯡꯖꯒꯅꯤ꯫ ꯂꯣꯛꯗꯥꯎꯟ ꯂꯩꯔꯦ ꯃꯈꯩꯗꯤ ꯑꯩꯈꯣꯏ ꯃꯐꯝ ꯑꯁꯤ ꯑꯩꯈꯣꯏ ꯍꯥꯡꯖꯔꯣꯏ ꯍꯥꯏꯕꯁꯤ ꯃꯤꯌꯥꯝꯒꯤ ꯃꯐꯝꯗ ꯑꯩ ꯄꯥꯎꯖꯦꯟꯖꯕꯅꯤ꯫ ꯑꯗꯨꯒꯤ ꯃꯊꯛꯇ ꯃꯌꯥꯝꯅꯁꯨ ꯀꯣꯚꯤꯗ-19ꯁꯤꯒꯤ ꯃꯔꯝ ꯑꯁꯤ ꯈꯪꯅ ꯌꯨꯝꯗ ꯊꯣꯛꯄꯤꯒꯅꯨ꯫ ꯌꯥꯔꯒꯗꯤ ꯃꯌꯥꯝꯒꯤꯗꯃꯛ ꯃꯁꯤ ꯐꯅꯕ ꯒꯣꯔꯃꯦꯟꯅ ꯁꯤꯟꯕꯁꯤ ꯃꯌꯥꯝꯅ ꯉꯥꯛꯃꯤꯟꯅꯁꯤ ꯍꯥꯏꯕꯁꯨ ꯃꯌꯥꯝꯗ ꯄꯥꯎꯖꯦꯟꯖꯕꯅꯤ꯫ ꯆꯩꯔꯛꯁꯤꯗ ꯂꯩꯉꯥꯛꯀꯤ ꯌꯥꯊꯪ ꯃꯇꯨꯡ ꯏꯟꯅ ꯋꯥꯇꯔꯐꯣꯜ ꯑꯁꯤ ꯆꯪꯕꯗ ꯑꯊꯤꯡꯕ ꯂꯩꯔꯕꯁꯨ, ꯃꯤꯌꯥꯝꯅ ꯂꯦꯞꯇꯅ ꯂꯥꯛꯄꯅ ꯃꯔꯝ ꯑꯣꯏꯔꯒ ꯃꯤꯌꯥꯝꯕꯨ ꯋꯥꯈꯜ ꯇꯥꯍꯟꯅꯕ ꯍꯣꯠꯅꯕꯗ ꯑꯆꯧꯕ ꯑꯋꯥꯕ ꯑꯃ ꯃꯥꯌꯣꯛꯅꯔꯤ꯫ ꯐꯤꯚꯝ ꯑꯁꯤꯗ ꯃꯤꯌꯥꯝꯅꯁꯨ ꯂꯣꯛꯗꯥꯎꯟ ꯍꯥꯡꯗ꯭ꯔꯤꯕ ꯐꯥꯎꯕꯗꯤ ꯋꯥꯇꯔꯐꯣꯜ ꯑꯁꯤ ꯌꯦꯡꯕ ꯂꯥꯛꯄꯤꯗꯅꯕ ꯑꯄꯤꯜ ꯇꯧꯔꯛꯂꯤ꯫ ꯂꯣꯛꯗꯥꯎꯟꯅ ꯃꯔꯝ ꯑꯣꯏꯔꯀꯥꯟꯗ ꯍꯥꯏꯔꯤꯕ ꯖꯒꯥ ꯑꯁꯤꯗ ꯀꯅꯥꯒꯨꯝꯕ ꯑꯃꯠꯇ ꯆꯪꯍꯟꯕꯒꯤ ꯈꯨꯗꯣꯡꯆꯥꯕ ꯍꯧꯖꯤꯛ ꯂꯩꯇ꯭ꯔꯦ꯫ ꯃꯗꯨꯅ ꯂꯣꯛꯗꯥꯎꯟ ꯍꯥꯡꯈ꯭ꯔꯕ ꯃꯇꯨꯡꯗ ꯍꯥꯏꯔꯤꯕ ꯌꯥꯝꯅ ꯑꯩꯈꯣꯏꯒꯤ ꯇꯨꯔꯤꯁꯀꯤ ꯖꯒꯥ ꯑꯣꯏꯔꯤꯕ ꯃꯐꯝ ꯑꯁꯦ ꯁꯥꯙꯨ ꯆꯤꯔꯨꯒꯤ ꯋꯥꯇꯔꯐꯣꯜ ꯑꯁꯤꯗ ꯃꯌꯥꯝꯅ ꯆꯪꯕ ꯌꯥꯕꯒꯤ ꯈꯨꯗꯣꯡꯆꯥꯕ ꯂꯩꯒꯅꯤ ꯍꯥꯏꯕꯅꯤ꯫ ꯑꯗꯨꯕꯨ ꯃꯇꯝ ꯀꯌꯥꯗꯒꯤ ꯑꯩꯈꯣꯏ ꯃꯥꯂꯦꯝꯒꯤ ꯑꯣꯏꯕ ꯂꯥꯏꯆꯠ ꯑꯣꯏꯔꯤꯕ ꯀꯣꯚꯤꯗ-19ꯅ ꯃꯔꯝ ꯑꯣꯏꯔꯀꯥꯟꯗ ꯁꯔꯀꯥꯔꯒꯤ ꯑꯣꯏꯕ ꯑꯩꯈꯣꯏ ꯃꯔꯨꯑꯣꯏꯅ SOP ꯑꯗꯨꯒ ꯃꯥꯒꯤ ꯂꯩꯔꯤꯕ ꯃꯌꯥꯝꯁꯤꯡ ꯑꯁꯤ ꯑꯩꯈꯣꯏꯅ ꯏꯟꯗꯕ ꯌꯥꯗꯕ, ꯑꯗꯨꯅ ꯃꯥꯒꯤ ꯒꯥꯏꯗꯂꯥꯏꯟꯁ ꯃꯌꯥꯝꯁꯤ ꯏꯟꯗꯕ ꯃꯇꯝ ꯌꯥꯗꯕꯅ ꯃꯔꯝ ꯑꯣꯏꯔꯀꯥꯟꯗ ꯍꯧꯖꯤꯛ ꯍꯥꯏꯔꯤꯕ ꯃꯐꯝ ꯑꯁꯤꯗ ꯀꯅꯥꯒꯨꯝꯕ ꯑꯃꯠꯇ ꯆꯪꯍꯟꯕꯒꯤ ꯃꯃꯤ ꯂꯩꯇꯦ꯫ ꯑꯗꯨꯕꯨ ꯉꯁꯤ ꯑꯩꯈꯣꯏ ꯈꯨꯟꯒꯤ ꯈꯨꯂꯥꯛꯄꯗ ꯍꯥꯏꯔꯀꯥꯟꯗ ꯑꯩꯈꯣꯏ ꯁꯤꯒꯤ ꯄꯥꯎꯁꯤ ꯂꯧꯖꯒꯦ, ꯀꯃꯥꯏꯅ ꯇꯧꯅ ꯃꯤ ꯀꯅꯥꯝ ꯆꯪꯍꯟꯗ꯭ꯔꯦ ꯍꯥꯏꯕꯁꯤꯡ ꯑꯁꯤ ꯂꯧꯖꯔꯀꯥꯟꯗ ꯃꯌꯥꯝꯗ ꯄꯥꯎꯗꯝꯖꯕꯅꯤ꯫ ꯃꯌꯥꯝꯒꯤꯗꯃꯛꯇ ꯄꯥꯎꯗꯝꯖꯔꯤꯕ ꯑꯁꯤ ꯖꯤ ꯅꯤꯉꯣꯝꯕ, ꯂꯩꯃꯔꯥꯝ ꯋꯥꯇꯔ